Guys, welcome back to our channel. ꯃꯌꯥꯝ, ꯉꯁꯤꯒꯤ ꯕ꯭ꯂꯣꯒꯁꯤꯗꯤꯀꯣ ꯑꯩ ꯁꯨꯝ ꯁꯟꯗꯥ ꯋꯥꯏꯔꯝꯗꯒꯤ ꯑꯗꯨꯝ ꯁꯦꯝꯃꯒꯦꯕꯀꯣ꯫ ꯍꯧꯖꯤꯛꯁꯦ ꯑꯗꯨꯝ ꯁꯟꯗꯥ ꯑꯗꯨꯝ ꯇꯥꯁꯜꯂꯛꯑꯦꯀꯣ꯫ ꯑꯗꯣ ꯑꯩꯈꯣꯏꯁꯦ ꯑꯗꯨꯝ ꯗꯨꯀꯥꯟꯗ ꯆꯠꯄꯒꯤ ꯃꯊꯧ ꯑꯃ ꯇꯥꯔꯕꯀꯣ, ꯑꯗꯨꯗꯨꯒꯤ ꯗꯨꯀꯥꯟꯗ ꯆꯠꯀꯦ ꯍꯥꯏꯅ ꯇꯧꯔꯤꯅꯤ꯫ ꯑꯗꯣ ꯁꯣꯔꯣꯛ ꯊꯣꯛꯎꯁꯤꯔꯥ? ꯃꯌꯥꯝ, ꯁꯤꯁꯤꯅ ꯑꯩꯈꯣꯏꯒꯤ ꯒꯥꯔꯤ ꯊꯣꯛꯐꯝꯅꯤꯀꯣ꯫ ꯂꯝꯕꯤꯁꯦ ꯐꯠꯇꯤ ꯐꯠꯇꯦꯕ, ꯅꯣꯡ ꯇꯥꯈꯤꯕꯩ꯫ ꯅꯣꯡ ꯈꯤꯇꯪ ꯇꯥꯕ ꯌꯥꯗꯦꯀꯣ, ꯑꯄꯦꯠꯇ ꯉꯥꯏ ꯂꯩ꯫ ꯂꯩꯕꯥꯛ ꯑꯅꯧꯕ ꯊꯣꯟꯕꯒꯤ꯫ ꯁꯤꯒ ꯎꯔꯤꯁꯤꯅ ꯁꯣꯔꯣꯛꯅꯦꯕꯀꯣ, ꯁꯤꯒꯒꯤ ꯐꯥꯎꯔꯅꯤ ꯁꯣꯔꯣꯛ꯫ ꯁꯤꯒꯒꯤ ꯍꯥꯏꯗꯤ ꯑꯩꯈꯣꯏ ꯒꯥꯔꯤꯁꯦ ꯊꯣꯛ ꯑꯗꯨꯝ ꯁꯣꯔꯣꯛ ꯐꯪꯉꯦꯀꯣ꯫ ꯑꯗꯣ ꯒꯥꯔꯤꯗꯤ ꯌꯥꯝꯅ ꯆꯦꯟꯗꯕꯅꯤ ꯁꯤ ꯁꯣꯔꯣꯛꯁꯦ, ꯍꯥꯏꯗꯤ ꯑꯩꯈꯣꯏ ꯂꯥꯏꯟ ꯒꯥꯔꯤ ꯑꯃ ꯑꯃ ꯆꯠꯄꯗꯣ ꯑꯗꯨꯃꯥꯏꯅ ꯇꯧꯗꯦꯕꯀꯣ꯫ ꯏꯍꯥꯡ ꯍꯥꯡꯉꯤ ꯌꯦꯡꯉꯨ ꯇꯨ꯫ ꯑꯥꯒꯤ ꯁꯤꯅ ꯑꯃꯨꯛ ꯈꯨꯟ ꯀꯩꯀꯥ ꯇꯥꯏ, ꯃꯌꯥꯡꯒꯤ ꯈꯨꯟ ꯀꯔꯤ ꯈꯪꯗꯦ, ꯀꯩ ꯃꯃꯤꯡ ꯍꯥꯏꯗꯣꯏꯅꯣ ꯑꯩꯁꯨ꯫ ꯃꯌꯥꯝ, ꯁꯤꯁꯤꯅ ꯑꯩꯈꯣꯏꯒꯤ ꯁꯣꯔꯣꯛ ꯗꯨꯀꯥꯟ ꯀꯩꯀꯥ ꯂꯩꯀꯣ, ꯈꯔ ꯌꯥꯝꯅꯗꯤ ꯂꯩꯇꯦ ꯗꯨꯀꯥꯟ, ꯈꯤꯇꯪ ꯈꯛꯇꯅꯤ ꯗꯨꯀꯥꯟ꯫ ꯌꯦꯡꯉꯨ ꯇꯨ꯫ ꯁꯤꯁꯤꯒꯅ ꯂꯧꯕꯨꯛ ꯑꯍꯥꯡꯕ ꯉꯥꯛꯇꯅꯤ ꯌꯦꯡꯉꯨ꯫ ꯅꯨꯡꯗꯤ ꯑꯗꯨꯝ ꯅꯨꯡꯁꯤꯕꯅꯤ ꯁꯤ ꯃꯐꯝꯁꯦꯀꯣ꯫ ꯑꯗꯣ ꯁꯤ ꯃꯩꯇꯩ ꯈꯨꯜ ꯌꯥꯝ ꯇꯥꯗꯦꯕ, ꯁꯣꯝꯗ ꯂꯩꯔꯅꯤꯀꯣ꯫ ꯁꯤꯁꯤꯅ ꯁꯤꯒ ꯈꯤꯇꯪ ꯈꯛꯇꯅꯤ ꯃꯩꯇꯩ ꯇꯥꯏꯕ ꯂꯣꯏꯔꯒ ꯑꯗꯨꯝ ꯑꯝꯖꯨꯒꯥ ꯂꯝꯕꯤ ꯀꯥꯏꯅ ꯀꯩꯀꯩ ꯃꯌꯥꯝ ꯂꯩꯕꯗꯣ ꯑꯗꯨ ꯉꯥꯛꯇ ꯑꯣꯏꯗꯣꯏꯅꯦ꯫ ꯃꯌꯥꯝ, ꯁꯤꯁꯤꯅ ꯑꯩꯈꯣꯏꯒꯤ ꯄꯤꯁꯥꯏꯅꯦꯕꯀꯣ꯫ ꯍꯥꯟꯅ ꯁꯤꯗꯒꯤ ꯏꯁꯤꯡ ꯆꯤꯡꯉ ꯊꯝꯃꯤꯕꯀꯣ, ꯍꯥꯏꯗꯤ ꯁꯄ꯭ꯂꯥꯏ ꯏꯁꯤꯡ ꯂꯥꯛꯇ꯭ꯔꯤꯉꯩꯗ ꯃꯣꯇꯣꯔꯅ ꯇꯧꯔꯒ ꯌꯨꯝꯗ ꯆꯤꯡꯉꯝꯃꯦꯕ꯫ ꯍꯧꯖꯤꯛꯇꯤ ꯊꯛꯇ꯭ꯔꯦꯗ꯫ ꯃꯣꯁꯤꯡ ꯁꯤꯒꯅ ꯃꯌꯥꯡ ꯈꯨꯜꯂꯛ ꯍꯧꯔꯦ ꯁꯣꯝꯗ꯫ ꯃꯌꯥꯝ, ꯁꯟꯗꯥꯁꯨ ꯑꯣꯏꯔꯦ, ꯑꯩꯈꯣꯏ ꯍꯧꯖꯤꯛ ꯍꯜꯂꯛꯑꯦ ꯌꯨꯝꯗ꯫ ꯉꯥꯏꯍꯥꯛꯇꯪꯅꯤꯗ ꯊꯣꯛꯎꯔꯤꯕ ꯗꯨꯀꯥꯟ, ꯁꯤꯒꯤ ꯍꯦꯛ ꯃꯅꯥꯛꯀꯤ ꯗꯨꯀꯥꯟꯗꯨꯒ ꯆꯠꯂꯨꯔꯦ꯫ ꯑꯗꯩ ꯄꯣꯠ ꯆꯩ ꯑꯃꯅꯤ ꯈꯛ ꯂꯧꯔꯛꯑꯦ, ꯑꯗꯨꯒ ꯑꯗꯨꯝ ꯍꯜꯂꯛꯑꯦ꯫ ꯑꯣꯏ, ꯑꯣꯏ! ꯀꯔꯤ, ꯀꯩꯗꯧꯔꯒꯦ? ꯐꯤ ꯃꯣꯠꯂꯦꯅꯦ ꯑꯩ, ꯅꯪꯅ ꯈꯣꯡꯗꯣ ꯂꯩꯕꯥꯛ ꯉꯥꯛꯇ꯫ ꯀꯩꯗꯧꯔꯒꯦ? ꯂꯥꯎ, ꯇꯥꯏꯒꯔ, ꯂꯥꯎ, ꯇꯥꯏꯒꯔ, ꯂꯥꯎ꯫ ꯇꯥꯏꯒꯔ, ꯁꯤ ꯂꯥꯎ꯫ ꯀꯌꯥꯝ ꯃꯣꯠꯂꯤꯅꯣ ꯌꯦꯡꯉꯨ, ꯀꯗꯥꯏ ꯀꯗꯥꯏ ꯁꯥꯟꯅꯔꯤꯅꯣ꯫ ꯋꯥꯏꯔꯝ ꯇꯥꯁꯜꯂꯛꯑꯦꯕꯀꯣ, ꯑꯩ ꯍꯧꯖꯤꯛ ꯙꯨꯞ ꯊꯥꯒꯦ ꯇꯧꯔꯤꯅꯤ꯫ ꯑꯗꯨꯒꯤ ꯃꯟꯗꯤꯔꯗ ꯋꯥꯏ ꯇꯩꯕꯒꯤ ꯆꯠꯀꯦ ꯍꯥꯏꯅ ꯇꯧꯔꯤꯅꯦꯕꯀꯣ꯫ ꯑꯗꯨꯒ ꯁꯨꯝ ꯕ꯭ꯂꯣꯒꯁꯦ, ꯍꯥꯏꯗꯤ ꯉꯥꯏꯍꯥꯛꯇꯪꯗ ꯕ꯭ꯂꯣꯒ ꯑꯣꯏꯅ ꯁꯦꯝꯅꯤꯡꯉꯕꯀꯣ, ꯑꯗꯨꯒꯤ ꯕ꯭ꯂꯣꯒ ꯁꯦꯝꯖꯔꯤꯅꯦꯕꯀꯣ꯫ ꯑꯗꯣ ꯃꯌꯥꯝ ꯍꯧꯖꯤꯛꯁꯦꯀꯣ, ꯑꯩ ꯃꯟꯗꯤꯔꯗ ꯆꯠꯂꯨꯈꯤꯒꯦ, ꯑꯗꯨꯒ ꯃꯊꯪ ꯃꯊꯪ ꯌꯦꯡꯃꯤꯟꯅꯁꯤꯀꯣ꯫ ꯃꯌꯥꯝꯁꯦ ꯑꯩꯈꯣꯏꯒꯤꯅꯦ, ꯍꯥꯏꯗꯤ ꯗꯨꯔꯒꯥ ꯏꯃꯥꯒꯤ ꯃꯟꯗꯤꯔꯅꯦꯕꯀꯣ꯫ ꯁꯤꯒꯤꯁꯤꯅ ꯑꯃꯨꯛ ꯑꯩꯈꯣꯏꯒꯤ ꯇꯨꯂꯁꯤꯕꯣꯡꯅꯦꯕꯀꯣ, ꯏꯃꯥꯒꯤ ꯃꯟꯗꯤꯔꯗ ꯊꯝꯕ꯫ ꯃꯌꯥꯝ, ꯑꯩ ꯂꯥꯏ ꯈꯨꯔꯨꯝꯕ ꯂꯣꯏꯔꯦꯕꯀꯣ꯫ ꯑꯗꯣ ꯊꯣꯡꯗꯤ ꯍꯥꯡꯗꯣꯛꯇ꯭ꯔꯦ, ꯀꯩꯒꯤꯅꯣ ꯍꯥꯏꯗ ꯍꯧꯖꯤꯛꯁꯦ ꯑꯃꯥꯕꯁ꯭ꯌꯥ ꯑꯣꯏꯅꯀꯣ, ꯅꯨꯃꯤꯠ 5ꯅꯤ, ꯉꯔꯥꯡ ꯁꯒꯣꯜꯁꯦꯟ ꯅꯨꯃꯤꯠꯇꯒꯤ ꯍꯧꯕꯅꯦꯕꯀꯣ꯫ ꯁꯒꯣꯜꯁꯦꯟꯒꯤ ꯁꯟꯗꯥꯗꯒꯤ ꯅꯨꯃꯤꯠ 5ꯅꯤ ꯆꯨꯞꯅ ꯊꯣꯡ ꯂꯣꯟꯗꯣꯏꯅꯤ꯫ ꯑꯗꯨꯅ ꯁꯨꯝ ꯃꯄꯥꯟꯗꯒꯤ ꯁꯨꯝ ꯈꯣꯏꯔꯝꯃꯦꯕꯀꯣ꯫ ꯁꯦ ꯂꯣꯏꯔꯒ ꯌꯨꯝꯗ ꯑꯃꯨꯛ ꯈꯣꯏꯔꯝꯃꯨꯔꯅꯤ꯫ ꯑꯗꯨꯒ ꯀꯔꯤ ꯀꯔꯤ ꯃꯈꯥ ꯇꯥꯅ ꯁꯨꯝ ꯀꯩ ꯇꯧꯕ, ꯍꯥꯏꯗꯤ ꯂꯩꯅ ꯀꯩꯀꯩ ꯊꯕꯛ ꯇꯧꯔꯛꯄꯗꯣ ꯑꯗꯨꯝ ꯁꯤꯌꯔ ꯇꯧꯖꯔꯛꯀꯦ ꯃꯌꯥꯝ꯫ ꯑꯗꯣ ꯃꯌꯥꯝ, ꯑꯩ ꯍꯧꯖꯤꯛ ꯂꯥꯏ ꯈꯣꯏꯔꯝꯕ ꯀꯩꯀꯩ ꯁꯟꯗꯥꯒꯤ ꯂꯣꯏꯔꯦ꯫ ꯑꯗꯣ ꯌꯨꯝꯒꯤ ꯀꯩꯀꯥꯁꯨ ꯂꯥꯏ ꯈꯣꯏꯔꯝꯕ ꯂꯣꯏꯔꯦꯕꯀꯣ꯫ ꯑꯗꯣ ꯑꯗꯨꯏ ꯚꯤꯗꯤꯑꯣ ꯁꯨꯝ ꯂꯧꯗꯦꯕ꯫ ꯑꯗꯣ ꯍꯧꯖꯤꯛꯁꯦ ꯉꯟꯕꯨꯗꯤ ꯉꯜꯂꯤꯀꯣ, ꯍꯥꯏꯗꯤ ꯄꯨꯔꯥ, ꯍꯥꯏꯗꯤ ꯃꯝꯗꯤ ꯃꯝꯁꯤꯟꯗ꯭ꯔꯤꯕ, ꯑꯗꯨ ꯑꯣꯏꯔꯁꯨ ꯄꯨꯡꯗꯤ ꯑꯗꯨꯝ 6 ꯑꯗꯨꯃꯥꯏꯅ ꯇꯥꯔꯦꯕꯀꯣ꯫ ꯑꯗꯣ ꯑꯩꯈꯣꯏꯒꯤꯗꯤ ꯆꯥꯛꯁꯦ ꯌꯥꯝꯅ ꯉꯟ ꯉꯟꯅ ꯆꯥꯅꯩꯕ, ꯄꯨꯡ 8:30ꯗꯨꯒ ꯆꯥꯛ ꯆꯥꯊꯣꯛꯏꯕꯀꯣ꯫ ꯑꯗꯨꯗꯨꯅ ꯍꯧꯖꯤꯛ ꯁꯨꯝ ꯆꯥꯛ ꯊꯣꯡꯗ꯭ꯔꯣꯕꯅꯤ꯫ ꯑꯗꯣ ꯀꯔꯤ ꯀꯔꯤ ꯍꯤꯟꯖꯥꯡ ꯊꯣꯡꯗꯣꯏꯅꯣ? ꯑꯗꯣ ꯆꯥꯛꯈꯨꯝ ꯆꯪꯉ ꯌꯦꯡꯉꯨꯔꯁꯤ꯫ ꯃꯌꯥꯝ, ꯑꯩ ꯍꯧꯖꯤꯛ ꯆꯥꯛ ꯊꯣꯡꯕ ꯂꯣꯏꯁꯤꯜꯂꯛꯇꯣꯔꯦꯕꯀꯣ꯫ ꯑꯩꯅ ꯈ꯭ꯋꯥꯏ ꯐꯥꯔꯁ, ꯍꯥꯏꯗꯤ ꯁꯟꯗꯥ ꯑꯣꯏꯔꯒ ꯙꯨꯞ ꯊꯥꯕ ꯈꯣꯠꯄ ꯂꯣꯏꯔꯒꯀꯣ, ꯆꯥꯛꯈꯨꯝ ꯆꯪꯉꯛꯄꯒ ꯚꯤꯗꯤꯑꯣꯁꯦ ꯍꯥꯏꯗꯤ ꯚꯤꯗꯤꯑꯣ ꯂꯧꯖꯒꯦ ꯇꯧꯖꯕꯅꯦꯕꯀꯣ꯫ ꯑꯗꯣ ꯑꯩ ꯀꯥꯎꯊꯣꯛꯎꯔꯦꯕꯀꯣ, ꯖꯥꯡ ꯖꯥꯡꯅ ꯇꯧꯕꯗꯀꯣ꯫ ꯑꯗꯨꯗꯨꯒꯤ ꯑꯩ ꯀꯥꯎꯊꯣꯛꯅ ꯂꯧꯖꯍꯧꯗ꯭ꯔꯦ꯫ ꯍꯧꯖꯤꯛꯇꯤ ꯆꯥꯛ ꯏꯟꯖꯥꯡ ꯊꯣꯡꯕꯁꯦ ꯑꯗꯨꯝ ꯂꯣꯏꯁꯤꯜꯂꯛꯑꯦꯕꯀꯣ꯫ ꯌꯦꯡꯉꯨ, ꯍꯨꯃꯥꯡꯅ ꯕꯤꯟꯗꯤꯒ ꯑꯝꯇ ꯌꯥꯎꯔꯝꯗ꯭ꯔꯦ꯫ ꯑꯗꯣ ꯃꯌꯥꯝ, ꯑꯩ ꯍꯤꯟꯖꯥꯡꯁꯦ ꯉꯁꯤꯒꯤ ꯃꯊꯦꯜꯁꯦꯀꯣ, ꯑꯩꯈꯣꯏꯒꯤ ꯃꯣꯁꯣꯔꯤꯒ ꯑꯗꯨꯒꯩꯗꯤ ꯀꯥꯔꯣꯟꯒ ꯊꯩꯕꯣꯡ ꯃꯔꯨꯒ ꯏꯔꯣꯟꯕ ꯑꯃ ꯇꯧꯔꯦ꯫ ꯑꯗꯨꯒꯩꯗꯤ ꯀꯩꯅꯣ ꯃꯅꯥ ꯑꯈꯣꯏ ꯑꯈꯣꯏꯕꯤ ꯑꯃꯈꯛ ꯂꯩꯕꯗꯣ, ꯑꯁꯪꯕꯒꯤ, ꯀꯩꯅꯣ ꯈꯪꯗꯦ, ꯑꯗꯨꯗꯨꯒ ꯆꯅꯥꯒ ꯑꯗꯨꯒꯩꯗꯤ ꯌꯣꯡꯆꯥꯛꯀ ꯑꯃ ꯉꯧꯔꯅꯤ꯫ ꯑꯗꯣ ꯃꯌꯥꯝ, ꯂꯣꯏꯗꯤ ꯂꯣꯏꯗꯣꯔꯦ, ꯃꯌꯥꯝꯗ ꯌꯦꯡꯍꯜꯂꯛꯀꯦꯕꯀꯣ, ꯊꯣꯡꯕꯗꯤ ꯌꯦꯡꯍꯜꯍꯧꯗ꯭ꯔꯦ꯫ ꯑꯗꯣ ꯌꯦꯡꯁꯤ꯫ ꯁꯤꯒ ꯂꯩꯔꯦ ꯀꯥꯡꯉꯧ ꯀꯣ꯫ ꯀꯩ ꯀꯧꯏ ꯁꯤ? ꯆꯅꯥꯅꯤ꯫ ꯑꯗꯩ ꯁꯤꯁꯤꯅ ꯌꯣꯡꯆꯥꯛ ꯃꯔꯨ ꯑꯂꯤꯕꯗꯣ, ꯑꯗꯨꯗꯣꯅꯦꯕ꯫ ꯑꯗꯩ ꯁꯤꯁꯤꯅ ꯀꯩꯅꯣꯝ ꯀꯧꯕꯅꯤ, ꯃꯃꯤꯡꯗꯣ ꯑꯩ ꯍꯦꯛꯇ ꯀꯥꯎꯊꯣꯛꯈ꯭ꯔꯦ꯫ ꯃꯔꯩ ꯃꯇꯣꯟ, ꯂꯩꯇꯣꯟꯗ ꯂꯩꯔꯦ꯫ ꯈꯣꯏꯔ ꯈꯣꯏꯔꯒ ꯑꯃꯈꯛ ꯑꯁꯪꯕꯒꯤꯗꯣ, ꯑꯗꯨꯗꯨꯅꯤ꯫ ꯑꯁꯤꯁꯦ ꯉꯧꯕ ꯂꯣꯏꯔꯦ ꯃꯌꯥꯝ꯫ ꯍꯧꯖꯤꯛꯁꯦꯀꯣ ꯄꯨꯡ 8 ꯆꯞ ꯆꯥꯕꯤ ꯇꯥꯔꯦꯕꯀꯣ꯫ ꯑꯩꯅ ꯆꯥꯛꯈꯨꯝ ꯆꯪꯉꯛꯄꯁꯦ ꯄꯨꯡ 6:30, 6:30 ꯈꯔ ꯍꯦꯜꯂꯒ ꯆꯪꯉꯛꯄꯅꯦꯕꯀꯣ꯫ ꯑꯗꯣ ꯂꯣꯏꯁꯤꯜꯂꯛꯑꯦ꯫ ꯑꯗꯣ ꯁꯤꯁꯦ ꯏꯔꯣꯝꯕ ꯑꯣꯏ ꯇꯧꯗꯣꯏꯅꯦꯕ, ꯀꯥꯔꯣꯟꯒ ꯑꯗꯨꯒ ꯊꯩꯕꯣꯡ ꯃꯔꯨꯒ ꯃꯣꯁꯣꯔꯤꯒ꯫ ꯑꯗꯣ ꯑꯩ ꯍꯧꯖꯤꯛ ꯁꯤꯁꯦ ꯉꯥꯔꯤ ꯃꯣꯔꯣꯛ ꯀꯩꯀꯥ ꯍꯥꯞꯄ ꯑꯗꯩ ꯏꯔꯣꯜꯂꯅꯤ꯫ ꯎꯠꯆꯔꯛꯀꯦꯀꯣ ꯃꯌꯥꯝꯗ꯫ ꯁꯤ ꯒ꯭ꯂꯥꯁꯁꯦꯀꯣ, ꯑꯩꯅ ꯏꯔꯣꯝꯕ ꯀꯩꯀꯥ ꯇꯣꯠꯂꯨꯕꯩꯅꯦꯕ, ꯁꯤꯅ ꯁꯨꯝ ꯇꯧꯁꯜꯂꯒꯦ꯫ ꯈꯨꯠꯅ ꯃꯦꯠꯂꯗꯤ ꯃꯣꯔꯣꯛ ꯁꯥꯅꯦꯕ, ꯀꯤꯖꯩ꯫ ꯉꯥꯒ ꯊꯨꯝꯒ ꯃꯣꯔꯣꯛꯀꯗꯣ ꯍꯥꯞꯆꯤꯟꯖꯔꯦ, ꯑꯗꯨꯒ ꯃꯤꯛꯁ ꯇꯧꯁꯜꯂꯒꯦ꯫ ꯃꯌꯥꯝ, ꯄꯨꯡ 8:30 ꯇꯥꯔꯦ, 8:30 ꯇꯥꯔꯦ꯫ ꯑꯩ ꯆꯥꯛ ꯂꯣꯏꯔꯦ, ꯆꯥꯛ ꯁꯤꯟꯕ ꯈꯣꯠꯄ ꯂꯣꯏ ꯂꯣꯏꯔꯦ꯫ ꯁꯤꯒ ꯂꯩꯔꯦ ꯇꯥꯆꯧꯒꯤ, ꯏꯃꯥꯒꯤ, ꯑꯗꯩꯗꯤ ꯁꯤꯁꯤꯅ ꯑꯩꯈꯣꯏ ꯑꯍꯨꯝꯒꯤꯀꯣ, ꯑꯗꯩ ꯁꯤꯅ ꯂꯨꯂꯨꯒꯤ꯫ ꯑꯗꯨꯒ ꯑꯩ ꯆꯤꯆꯦꯁꯨ ꯆꯥꯛ ꯆꯥꯈ꯭ꯔꯦꯕꯀꯣ꯫ ꯑꯗꯣ ꯃꯌꯥꯝ ꯑꯩꯈꯣꯏꯁꯨ ꯆꯥꯛ ꯆꯥꯔꯅꯤ ꯍꯧꯖꯤꯛ꯫ ꯑꯗꯣ ꯆꯥꯛ ꯆꯥꯕꯒꯤꯗꯤ ꯚꯤꯗꯤꯑꯣꯁꯦ ꯍꯥꯞꯆꯔꯔꯣꯏꯒꯦꯕꯀꯣ꯫ ꯑꯗꯣ ꯃꯌꯥꯝ, ꯌꯥꯝꯅ ꯁꯤꯝꯄꯜ ꯑꯣꯏꯕ ꯚꯤꯗꯤꯑꯣꯅꯤ꯫ ꯑꯗꯣ ꯃꯌꯥꯝꯅ ꯍꯥꯏꯗꯤ ꯅꯨꯡꯉꯥꯏꯕꯤꯔꯒꯗꯤ ꯑꯩꯒꯤ ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ ꯑꯃꯗꯤ ꯀꯃꯦꯟ ꯇꯧꯕꯤꯔꯝꯃꯣ꯫ ꯑꯗꯣ ꯉꯁꯤꯒꯤ ꯑꯣꯏꯅꯗꯤ ꯃꯌꯥꯝ ꯄꯨꯝꯅꯃꯛ ꯒꯨꯗ ꯅꯥꯏꯠ, ꯕꯥꯏ ꯕꯥꯏ꯫